ꯉꯁꯤ ꯑꯩ ꯑꯩꯈꯣꯏꯒꯤ ꯍꯤꯡꯒꯣꯜꯗ ꯀꯩꯀꯩ ꯍꯧꯔꯤ ꯖꯥꯝꯅꯕꯨꯗꯤ ꯍꯧꯗꯦ ꯑꯗꯣ ꯍꯧꯕ ꯈꯛꯇꯪꯁꯤꯒ ꯑꯗꯨꯒꯒꯤ ꯑꯩꯈꯣꯏꯒꯤ ꯖꯨꯝꯁꯦ ꯈꯤꯇꯪꯒ ꯌꯦꯡꯍꯜꯂꯛꯀꯦ ꯃꯌꯥꯝꯗ ꯑꯗꯣ ꯌꯦꯡꯃꯤꯟꯅꯔꯁꯤ ꯑꯗꯣ ꯑꯩ ꯉꯔꯥꯡꯗꯣ ꯖꯨꯝꯗ ꯂꯥꯛꯄꯅꯦꯕ ꯑꯗꯣ ꯖꯨꯝꯗ ꯂꯥꯛꯄꯅꯤꯅ ꯐꯅꯦꯛꯁꯨ ꯁꯦꯠꯂꯦ ꯉꯁꯤꯗꯤ ꯑꯗꯣ ꯑꯩꯒꯤ ꯕ꯭ꯂꯣꯛꯁꯦ ꯍꯧꯖꯤꯛ ꯍꯧꯔꯁꯤ ꯃꯌꯥꯝ ꯑꯩ ꯌꯦꯡꯍꯜꯂꯛꯀꯦ ꯀꯩꯀꯩ ꯂꯩꯒꯦ ꯍꯥꯏꯕꯗꯣ ꯃꯅꯤꯡꯗ ꯂꯩꯔꯦ ꯎꯔꯤ ꯄꯥꯝꯕꯤ ꯎꯔꯤꯁꯤꯁꯨ ꯃꯔꯨꯝ ꯆꯪꯉꯦ ꯑꯩꯅꯁꯦ ꯒꯨꯍꯥꯇꯤ ꯆꯠꯄꯗ ꯄꯨꯗ꯭ꯔꯣꯕꯅꯦꯕ ꯄꯄꯥꯅꯁꯦ ꯁꯤꯡꯁꯦ ꯍꯦꯛꯑꯒ ꯂꯣꯏ ꯄꯨꯈ꯭ꯔꯣ ꯍꯥꯏꯔꯦ ꯑꯩꯉꯣꯟꯗ ꯑꯗꯣ ꯑꯩ ꯄꯨꯔꯅꯤ ꯂꯣꯏꯔꯒ ꯑꯩꯅ ꯈ꯭ꯋꯥꯏꯗꯒꯤ ꯄꯥꯝꯕ ꯄꯣꯠ ꯆꯨꯄꯤ ꯆꯥꯛ ꯂꯩ ꯑꯗꯣ ꯆꯨꯄꯤ ꯆꯥꯛꯁꯦ ꯍꯟꯗꯛꯇꯤ ꯃꯌꯥꯝ ꯌꯥꯝꯅ ꯊꯥꯔꯝꯃꯤ ꯆꯤꯆꯦꯅ ꯊꯥꯏꯅꯤ ꯍꯥꯏ ꯌꯥꯝꯅ ꯊꯥꯔꯤꯁꯦ ꯑꯗꯣ ꯑꯩꯅꯁꯨ ꯉꯁꯤ ꯔꯣꯁꯇꯥꯂꯣꯝ ꯄꯥꯝꯕꯤ ꯊꯥꯔꯦ ꯑꯩꯅ ꯊꯥꯕꯗꯨꯗꯤ ꯄꯤꯛꯏ ꯃꯊꯪ ꯂꯥꯛꯄꯗ ꯌꯦꯡꯍꯜꯂꯛꯑꯒꯦ ꯂꯣꯏꯔꯒ ꯍꯌꯦꯡ ꯑꯩꯅ ꯍꯪꯒꯥꯝꯁꯤꯁꯨ ꯑꯩ ꯄꯨꯔꯅꯤ ꯈꯔ ꯈꯥꯃꯦꯟꯁꯨ ꯂꯩꯔꯦ ꯑꯃꯈꯛ ꯁꯤꯁꯨ ꯑꯩ ꯄꯨꯔꯅꯤ ꯍꯌꯦꯡ ꯍꯦꯛꯑꯒ ꯃꯁꯪ ꯃꯅꯥꯁꯨ ꯂꯣꯏ ꯊꯥꯔꯦ ꯁꯤ ꯂꯥꯛꯑꯣ ꯁꯤꯅ ꯑꯩꯈꯣꯏ ꯕꯣꯕꯣꯛꯅ ꯊꯥꯕꯗꯨꯅ ꯆꯥꯎꯅ ꯀꯛꯅ ꯆꯥ ꯂꯣꯏꯈꯔꯦ ꯑꯩ ꯂꯥꯛꯄꯗ ꯆꯥꯎꯔꯝꯗꯔꯦ ꯑꯩꯈꯣꯏꯒꯤ ꯐꯖꯔꯕ ꯖꯨꯝ ꯍꯧꯖꯤꯛꯐꯥꯎ ꯁꯥꯕ ꯂꯣꯏꯗ꯭ꯔꯤ ꯑꯗꯨ ꯂꯣꯏꯔꯒ ꯑꯁꯤꯗ ꯆꯤꯆꯦꯅ ꯃꯌꯥꯝ ꯂꯩꯔꯦ ꯉꯧꯗ꯭ꯔꯤꯕꯅꯤ ꯉꯧꯗ꯭ꯔꯤ ꯖꯤꯔꯥ ꯍꯧꯖꯤꯛꯇ ꯉꯧꯔꯝꯗꯦ ꯂꯣꯏꯔꯒ ꯁꯤꯗ ꯈꯥꯃꯦꯟ ꯆꯤꯅꯤ ꯄꯥꯝꯕꯤ ꯈꯔ ꯂꯩꯔꯦ ꯁꯤꯗꯩꯁꯤꯗ ꯃꯣꯔꯣꯛ ꯄꯥꯝꯕꯤ ꯈꯔ ꯂꯩꯔꯦ ꯁꯣꯟꯗ ꯑꯃꯨꯛ ꯀꯩꯀꯩ ꯂꯩ ꯍꯥꯏꯕꯗꯣ ꯌꯦꯡꯉꯛꯑꯒꯦ ꯁꯤꯗꯩꯁꯤꯗꯅ ꯃꯣꯇꯣꯔ ꯄꯥꯝꯕꯤ ꯂꯩꯔꯦ ꯑꯩꯈꯣꯏꯗꯤ ꯃꯣꯇꯣꯔ ꯍꯥꯏ ꯑꯗꯣ ꯀꯩꯅꯣ ꯃꯪꯒꯟ ꯄꯥꯝꯕꯤ ꯃꯪꯒꯟ ꯅꯠꯇꯦ ꯒ꯭ꯔꯤꯟꯁꯦ ꯀꯩ ꯀꯧꯕ ꯑꯩ ꯈꯪꯗꯔꯦ ꯒ꯭ꯔꯤꯟ ꯃꯣꯇꯣꯔ ꯄꯥꯝꯕꯤ ꯁꯤꯗꯅ ꯃꯨꯂꯥ ꯄꯥꯝꯕꯤ ꯂꯩꯔꯦ ꯑꯗꯨ ꯂꯣꯏꯔꯒ ꯇꯧꯔꯤꯁꯦ ꯑꯩ ꯈꯣꯟꯊꯤ ꯆꯥꯕ ꯅꯪ ꯏꯁꯤꯡ ꯂꯩꯕꯤꯕ꯭ꯔꯥ ꯃꯅꯤꯡꯒꯤꯁꯦ ꯑꯩꯈꯣꯏꯒꯤ ꯖꯨꯝꯅꯤ ꯁꯥꯕꯒ ꯂꯣꯏꯗ꯭ꯔꯤ ꯆꯍꯤ 10ꯗꯩ ꯁꯥ ꯂꯣꯏꯗ꯭ꯔꯤ ꯀꯔꯝ ꯀꯥꯟ ꯁꯥ ꯂꯣꯏꯗꯣꯏꯅꯣ ꯈꯪꯗꯦ ꯁꯤꯒ ꯑꯗꯨꯁꯨ ꯆꯥꯔꯤ ꯑꯩꯈꯣꯏꯒꯤ ꯍꯧꯗꯣꯡ ꯆꯨꯁꯦ ꯆꯥꯎꯕ ꯅꯪꯗꯔꯦ ꯆꯥꯕꯗ ꯑꯗꯨꯗꯒꯤ ꯁꯦ ꯃꯅꯤꯡꯉꯣꯟꯗꯁꯨ ꯂꯩꯔꯦ ꯑꯩꯈꯣꯏ ꯄꯄꯥꯅ ꯊꯥꯕ ꯀꯣꯂꯤ ꯍꯋꯥꯏ ꯃꯔꯨ ꯀꯣꯂꯤ ꯍꯋꯥꯏ ꯄꯥꯝꯕꯤ ꯑꯗꯨ ꯂꯣꯏꯔꯒ ꯑꯩꯅ ꯆꯍꯤ ꯑꯃꯔꯣꯝ ꯍꯥꯏꯇꯥꯔꯦꯀꯣ ꯑꯗꯨꯒꯤ ꯃꯃꯥꯡꯗ ꯚꯤꯗꯤꯑꯣ ꯇꯧꯈꯤꯕꯅꯤ ꯃꯥꯏꯔꯦꯟ ꯄꯥꯝꯕꯤꯒꯤ ꯑꯩꯈꯣꯏ ꯄꯄꯥꯅ ꯊꯥꯕꯅꯤ ꯑꯩꯅ ꯃꯌꯥꯝ ꯄꯥꯜꯂꯤ ꯑꯩꯅ ꯑꯗꯣ ꯍꯟꯗꯛꯁꯨ ꯊꯥꯕꯗꯤ ꯍꯧꯔꯦ ꯌꯦꯡꯍꯜꯂꯛꯀꯦ ꯁꯤꯒ ꯂꯩꯔꯦ ꯑꯥꯗ ꯂꯩꯔꯦ ꯑꯗꯨ ꯑꯗꯣ ꯑꯩꯅ ꯃꯥꯏꯔꯦꯟꯒꯤ ꯚꯤꯗꯤꯑꯣ ꯇꯧꯔꯨꯕꯗ ꯃꯥꯏꯔꯦꯟꯗꯣ ꯆꯥꯕꯒ ꯐꯪꯍꯧꯗꯔꯦ ꯑꯩꯅ ꯃꯊꯪ ꯖꯨꯝ ꯂꯥꯛꯄꯗ ꯃꯤꯅ ꯂꯩꯒꯔꯦ ꯍꯥꯏꯅ ꯑꯗꯨꯒ ꯑꯩꯈꯣꯏꯗꯤ ꯖꯥꯝꯅꯁꯨ ꯆꯥꯗꯔꯦꯕ ꯄꯄꯥ ꯍꯥꯏꯗꯤ ꯁꯨꯒꯔꯒꯤ ꯑꯅꯥꯕ ꯂꯩꯕꯅꯤꯅ ꯑꯩꯈꯣꯏꯗꯁꯨ ꯆꯥꯕ ꯅꯨꯡꯉꯥꯏꯇꯔꯦ ꯍꯥꯏꯅ ꯑꯩꯈꯣꯏ ꯖꯥꯝꯅ ꯆꯥꯗꯔꯦ ꯑꯗꯨꯒ ꯄꯄꯥꯅ ꯊꯥꯕ ꯃꯣꯇꯣꯔ ꯄꯥꯝꯕꯤꯁꯤꯡꯁꯦ ꯈꯔ ꯋꯥꯡꯉꯦ ꯁꯤꯅ ꯀꯣꯂꯣꯕꯣꯠ ꯂꯐꯣꯏ ꯄꯥꯝꯕꯤꯅꯦꯕ ꯁꯤꯅ ꯀꯣꯂꯣꯕꯣꯠ ꯂꯐꯣꯏ ꯄꯥꯝꯕꯤ ꯑꯩꯈꯣꯏ ꯅꯅꯥꯎꯅ ꯅꯧꯅ ꯊꯥꯔꯤꯅꯤ ꯍꯥꯏ ꯑꯗꯨꯅꯤ ꯆꯦꯅꯤ ꯑꯗꯣ ꯑꯩꯈꯣꯏ ꯍꯧꯖꯤꯛ ꯁꯟꯗꯥꯒꯤꯗ ꯃꯤꯃꯤ ꯁꯤꯡꯖꯨ ꯆꯥꯒꯦ ꯍꯥꯏꯅ ꯆꯤꯆꯦꯅ ꯀꯟꯅ ꯁꯟꯗꯦꯜꯒ ꯂꯩꯍꯧꯔꯦ ꯁꯤꯅ ꯑꯩꯈꯣꯏ ꯅꯨꯄꯥꯅ ꯁꯪꯒꯣꯏ ꯁꯥꯗꯣꯔꯤ ꯍꯥꯏꯅ ꯃꯥ ꯍꯩꯗꯨꯔꯤ ꯍꯥꯏꯁꯦ ꯈꯨꯇꯤꯁꯦ ꯑꯗꯨꯒꯤ ꯃꯥ ꯇꯧꯔꯤ ꯉꯥꯛꯇꯅꯤꯁꯦ ꯑꯗꯣ ꯅꯨꯡꯊꯤꯟꯁꯤꯒ ꯃꯤꯃꯤ ꯁꯤꯡꯖꯨ ꯆꯥꯒꯦ ꯍꯥꯏꯅ ꯑꯩꯈꯣꯏ ꯀꯟꯅ ꯅꯨꯡꯁꯨꯛ ꯉꯧꯔ ꯈꯣꯠꯂꯒ ꯀꯩꯅꯣ ꯇꯧꯔꯤ
ꯁꯤꯁꯦ ꯑꯩꯅ ꯉꯔꯥꯡ ꯃꯆꯤꯟꯁꯦ ꯁꯦꯒꯥꯏꯗꯅ ꯑꯗꯣ ꯑꯩꯁꯦꯅꯤ ꯑꯩꯈꯣꯏ ꯃꯅꯤꯡꯗ ꯑꯩꯒꯤ ꯃꯅꯤꯡꯗ ꯂꯩꯁꯦ ꯑꯩꯈꯣꯏꯒꯤ ꯌꯨꯝꯅꯤ ꯁꯤꯅꯤ ꯑꯩꯅ ꯌꯨꯝ ꯂꯥꯛꯄꯒꯤ ꯕ꯭ꯂꯣꯛ ꯃꯆꯥ ꯑꯃ ꯕꯥꯏ ꯕꯥꯏ ꯃꯌꯥꯝ ꯉꯁꯤꯗꯤ ꯁꯤꯒ ꯂꯣꯏꯁꯤꯜꯂꯒꯦ ꯉꯁꯤꯒꯤ ꯕ꯭ꯂꯣꯛꯁꯦ ꯃꯌꯥꯝꯅ ꯅꯨꯡꯉꯥꯏꯕꯤꯔꯒꯗꯤ ꯂꯥꯏꯛ ꯁꯤꯌꯔ ꯀꯃꯦꯟ ꯑꯦꯟ ꯁꯕꯁꯀ꯭ꯔꯥꯏꯕ ꯇꯧꯕ ꯀꯥꯎꯕꯤꯔꯛꯀꯅꯨ ꯃꯌꯥꯝ ꯕꯥꯏ ꯕꯥꯏ 이거 다 보면 알려서 그냥 그래. 그래요. 그래요. 됐네. 하왜 잘 담아라